ꯊꯣꯏꯔꯦꯝꯕ ꯅꯣꯡꯊꯥꯡꯅ ꯀꯔꯤ ꯍꯥꯏꯔꯛꯄ ꯈꯟꯅ ꯇꯤꯡꯉꯛ ꯇꯤꯡꯉꯛ ꯌꯦꯡꯗꯨꯅ ꯂꯩ꯫ ꯃꯥꯒꯤ ꯃꯇꯧꯗꯨꯗ ꯅꯣꯡꯊꯥꯡ ꯉꯛꯅ, "ꯀꯩꯗꯧꯔꯦ ꯗꯥ ꯊꯣꯏꯔꯦꯝꯕ? ꯑꯗꯨ ꯄꯥꯈꯠꯂꯤꯗꯤ?" "ꯑꯩꯕꯣ? ꯀꯩꯁꯨ ꯇꯧꯗꯦꯅ꯫" "ꯑꯗꯨꯒ ꯑꯩ ꯎꯔꯒ ꯑꯗꯨ ꯄꯥꯈꯠꯂꯤꯗꯤ ꯀꯩꯒꯤ?" "ꯍꯥ? ꯗꯥ ꯊꯣꯏꯔꯦꯝꯕ, ꯄꯥꯈꯠꯀꯅꯨ꯫ ꯄꯥꯈꯠꯇꯦꯅ꯫" ꯅꯣꯡꯊꯥꯡ ꯍꯥꯏꯐꯦꯠ ꯌꯦꯡꯂꯒ ꯅꯣꯛꯃꯤ ꯅꯣꯛꯃꯤ, "ꯀꯩꯗꯧꯔꯝꯃꯤꯅꯣ? ꯃꯤ ꯃꯌꯥꯝꯅ ꯇꯨꯝꯅꯈ꯭ꯔꯒ ꯅꯇꯣꯝꯅ ꯂꯩꯔꯝꯃꯤꯗꯤ?" ꯊꯣꯏꯔꯦꯝꯕ ꯀꯗꯥꯏꯗꯒꯤ ꯂꯥꯛꯄꯅꯣ ꯈꯪꯗꯦ, ꯆꯤꯟꯗ ꯂꯥꯛꯄ ꯑꯃ ꯍꯦꯛꯇ ꯈꯨꯝꯂꯛꯏ, ꯀꯔꯤꯁꯨ ꯈꯟꯊꯗꯅ꯫ "ꯌꯨꯝꯗꯒꯤ ꯐꯣꯟ ꯇꯧꯔꯛꯄ, ꯑꯗꯨꯒꯤ ꯁꯤꯗ ꯊꯣꯛꯂꯛꯑꯒ ꯋꯥꯔꯤ ꯁꯥꯟꯅꯔꯝꯕ꯫" ꯅꯣꯡꯊꯥꯡ ꯊꯣꯏꯔꯦꯝꯕꯒꯤ ꯃꯃꯤꯠ ꯑꯅꯤꯗꯨꯗ ꯃꯨꯟꯅ ꯌꯦꯡꯉꯤ, ꯑꯗꯨꯒ, "ꯌꯨꯝꯒꯤ ꯋꯥꯔꯤ ꯁꯥꯕꯕꯨ ꯍꯨꯔꯥꯜꯂꯒ ꯁꯥꯟꯅꯕ꯭ꯔꯣ? ꯃꯌꯥꯝ ꯃꯔꯛꯇ ꯁꯥꯕ ꯀꯩ ꯀꯥꯏꯒꯦ?" ꯊꯣꯏꯔꯦꯝꯕꯅ, "ꯃꯌꯥꯝ ꯃꯔꯛꯇ ꯁꯥꯟꯅꯕꯗꯨ ꯂꯥꯡꯒꯗ꯭ꯔꯅ ꯊꯣꯛꯂꯛꯑꯒ ꯁꯥꯟꯅꯕꯅꯤ꯫" "ꯃꯌꯥꯝ ꯇꯨꯝꯅꯍꯧꯔꯗꯨꯗꯤ, ꯑꯗꯨꯒ ꯃꯣꯏꯅ ꯂꯥꯡꯗꯅ ꯀꯌꯥꯝ ꯂꯥꯡꯗꯣꯏꯕ?" ꯍꯟꯗꯛꯇꯤ ꯊꯣꯏꯔꯦꯝꯕ ꯁꯧꯔꯥꯡꯅꯅ, "ꯑꯗꯣ ꯅꯪ ꯀꯩꯗꯧꯔꯒꯦ?" "ꯀꯩꯅꯣ ꯑꯩꯅ ꯍꯥꯏꯁꯤꯗ ꯀꯩ ꯀꯥꯏꯕ ꯌꯥꯎꯔꯒꯦ? ꯑꯗꯨꯛ ꯊꯤꯅ ꯁꯥꯎꯔꯤꯗꯨꯅ?" ꯊꯣꯏꯔꯦꯝꯕ ꯍꯥꯏꯐꯝ ꯈꯪꯗ ꯄꯪꯁꯥꯎꯗ ꯁꯥꯎꯔꯛꯏ꯫ ꯃꯇꯧꯗꯨ ꯎꯕꯗ ꯅꯣꯡꯊꯥꯡ ꯅꯣꯛꯃꯤ ꯅꯣꯛꯃꯤ ꯑꯗꯨꯃꯛ ꯇꯧꯔꯛꯏ꯫ "ꯑꯉꯥꯡ ꯅꯪꯅ ꯇꯨꯝꯒꯦꯗꯤ ꯂꯩꯇꯗꯅ꯫ ꯅꯠꯇꯦ, ꯅꯪꯅ ꯑꯁꯨꯛ ꯌꯥꯝꯅ ꯑꯋꯥꯠꯄ ꯁꯥꯏꯁꯦ ꯀꯩꯒꯤꯅꯣ?" ꯅꯣꯡꯊꯥꯡ ꯍꯥꯏꯐꯦꯠ ꯅꯣꯛꯂꯒ ꯌꯥꯝ ꯃꯔꯧ ꯂꯩꯕ ꯃꯤꯠꯌꯦꯡ ꯑꯃꯒ ꯂꯣꯏꯅꯅ, "ꯑꯩꯅ ꯌꯦꯠꯂꯦ ꯍꯥꯏꯕ? ꯐꯖꯩꯅꯦ꯫" ꯊꯣꯏꯔꯦꯝꯕ ꯍꯥꯏꯔꯨ ꯍꯥꯏꯔꯨ ꯈꯨꯗꯤꯡ ꯑꯔꯥꯟꯕ ꯇꯥꯔꯕꯁꯤꯗ ꯍꯥꯏꯐꯝ ꯈꯪꯖꯤꯜꯂꯛꯇ꯭ꯔꯦ꯫ ꯅꯣꯡꯊꯥꯡ ꯌꯥꯝ ꯂꯦꯝꯅ, "ꯍꯥꯏꯌꯨꯅꯦ, ꯍꯥꯏꯌꯨꯅꯦ꯫" ꯊꯣꯏꯔꯦꯝꯕ ꯁꯥꯎꯅ, "ꯉꯥꯟꯕ! ꯍꯩ, ꯍꯩ, ꯇꯞꯅ ꯉꯥꯡꯉꯨ꯫ ꯑꯩ ꯅꯥ ꯄꯪꯗꯦꯀꯣ꯫ ꯀꯟꯅ ꯂꯥꯎꯅꯨ, ꯃꯤꯅ ꯇꯥꯔꯒ ꯅꯪ ꯌꯥꯝ ꯐꯖꯗ꯭ꯔꯦ꯫" ꯊꯣꯏꯔꯦꯝꯕ ꯎꯄꯥꯏ ꯂꯩꯔꯣꯏ ꯈꯜꯂꯗꯨꯅ ꯂꯩꯊꯣꯛꯂꯒ ꯆꯪꯈꯤ꯫ ꯅꯣꯡꯊꯥꯡ ꯀꯔꯤꯁꯨ ꯈꯥꯝꯂꯨꯗꯦ, ꯁꯥꯎꯅꯤꯡꯕꯁꯨ ꯐꯥꯎꯔꯨꯗꯦ꯫ ꯑꯗꯨꯛ ꯄꯪꯕ ꯃꯈꯣꯏꯒꯤ ꯃꯑꯣꯡꯗꯨ ꯅꯣꯛꯃꯤ ꯅꯣꯛꯃꯤ ꯌꯦꯡꯂꯤ꯫ ꯅꯣꯡꯊꯥꯡ ꯊꯣꯏꯔꯦꯝꯕꯅ ꯉꯁꯥꯏ ꯀꯤꯔꯨꯞ ꯀꯤꯔꯨꯞ ꯌꯦꯡꯗꯨꯅ, ꯇꯥꯟꯖꯥ ꯌꯦꯡꯗꯨꯅ ꯃꯤꯔꯛ ꯅꯥꯔꯛ ꯌꯦꯡꯂꯒ ꯊꯣꯛꯈꯤꯕꯗꯨ ꯎꯍꯧꯕꯅꯤ꯫ ꯅꯣꯡꯊꯥꯡ ꯁꯤꯡꯅꯅ ꯊꯣꯛꯂꯛꯈꯤꯕꯅꯤ꯫ ꯉꯁꯥꯏ ꯃꯣꯏꯅ ꯍꯧꯕꯗꯒꯤ ꯂꯣꯏꯕ ꯐꯥꯎꯕ ꯁꯥꯟꯅꯈꯤꯕ ꯋꯥꯔꯤ ꯄꯨꯝꯕ ꯇꯥꯍꯧꯕꯅꯤ꯫ ꯃꯣꯏꯒꯤ ꯋꯥꯔꯤꯗꯨ ꯇꯥꯕꯗ ꯅꯣꯡꯊꯥꯡ ꯅꯣꯛꯃꯤ ꯅꯣꯛꯃꯤ ꯇꯥꯈꯤꯕꯅꯤ, ꯀꯔꯤꯁꯨ ꯍꯥꯏꯗ꯫ ꯇꯁꯦꯡꯅ ꯍꯥꯏꯔꯕꯗ ꯗꯥꯏꯅꯦꯜ ꯍꯣꯏꯁꯤ ꯄꯪꯅ ꯐꯠꯇꯕꯅꯤ꯫ ꯑꯗꯨꯃꯛꯅ ꯃꯣꯏꯅ ꯇꯧꯔꯤꯕ ꯈꯨꯗꯤꯡꯃꯛ ꯉꯥꯟꯕꯅ ꯈꯪꯕ ꯉꯝꯕꯅꯤ꯫ ꯃꯥꯅꯤ, ꯈꯪꯕꯅꯤ꯫ ꯃꯥꯕꯨ ꯐꯨꯔꯝꯕ ꯃꯤꯁꯛ ꯑꯗꯨ ꯀꯅꯥꯅꯣ ꯈꯪꯕ ꯉꯝꯃꯤ꯫ ꯉꯁꯤꯁꯨ ꯃꯣꯏꯒꯤ ꯄ꯭ꯂꯥꯟ ꯈꯪꯉꯤ꯫ ꯃꯥꯅ ꯀꯔꯤꯁꯨ ꯇꯧꯈꯤꯗꯕꯒꯤ ꯃꯔꯝꯗꯤ ꯃꯥꯅ ꯃꯐꯝꯁꯤꯗ ꯂꯥꯛꯄꯒꯤ ꯃꯔꯝ ꯑꯃꯗꯤ ꯃꯥꯒꯤ ꯄꯥꯟꯗꯝ ꯐꯪꯗ꯭ꯔꯤ꯫ ꯃꯔꯝ ꯑꯁꯤꯅ ꯂꯥꯏꯊꯣꯛꯈꯤꯕꯅꯤ ꯐꯠꯇꯕ ꯃꯈꯣꯏꯕꯨ꯫ ꯑꯃꯔꯣꯝꯗꯅ ꯃꯥꯅ ꯊꯣꯛꯈꯤꯕꯗ ꯉꯥꯟꯕꯅ ꯀꯔꯤꯁꯨ ꯍꯥꯏꯔꯛꯇꯕ ꯑꯁꯤꯗ ꯈꯪꯈꯤꯗ꯭ꯔꯦ ꯈꯟꯗꯨꯅ ꯊꯣꯏꯔꯦꯝꯕ ꯁꯣꯔꯒ ꯁꯥꯡꯅ ꯍꯣꯟꯗꯣꯛꯏ꯫ ꯆꯠꯅ ꯆꯠꯅ ꯄ꯭ꯂꯥꯟ ꯑꯗꯨꯒꯤ ꯍꯦꯟꯅ ꯃꯥꯏ ꯄꯥꯛꯅꯕ ꯋꯥꯈꯜ ꯊꯥꯗꯈ꯭ꯔꯦ꯫ ꯃꯥꯒꯤ ꯃꯀꯣꯛꯇ ꯀꯔꯤꯁꯨ ꯆꯪꯗꯦ꯫ ꯃꯥꯅ ꯈꯜꯂꯤꯕꯨ ꯅꯣꯡꯊꯥꯡꯕꯨ ꯃꯥꯡꯍꯟꯕ ꯑꯁꯤ ꯈꯛꯇꯅꯤ ꯃꯥꯒꯤ ꯀꯣꯛꯇ ꯌꯥꯎꯔꯤꯕꯁꯤ꯫ ꯑꯐꯕ ꯑꯃꯠꯇ ꯈꯟꯕ ꯉꯝꯗꯕ ꯃꯈꯣꯏꯒꯤ ꯊꯕꯛ ꯀꯌꯥꯃꯨꯛ ꯍꯩꯁꯤꯡꯅ ꯇꯧꯔꯛꯄ ꯍꯥꯏꯕꯗꯨ ꯌꯦꯡꯁꯤ꯫ ꯑꯁꯨꯝꯅ ꯉꯥꯏꯍꯥꯛ ꯂꯩꯔꯕ ꯃꯇꯨꯡ ꯅꯣꯡꯊꯥꯡ ꯆꯪꯉꯛꯇꯨꯅ ꯃꯌꯥꯝ ꯂꯩꯔꯤꯕ ꯑꯗꯣꯝꯗ ꯃꯥꯁꯨ ꯊꯥꯔꯤꯕ ꯐꯃꯨꯡꯗꯨꯗ ꯍꯤꯞꯊꯈ꯭ꯔꯦ꯫ ꯊꯣꯏꯔꯦꯝꯕ ꯗꯦꯅꯤꯌꯦꯜꯗ ꯃꯦꯁꯦꯖ ꯊꯥꯖꯤꯜꯂꯤ꯫ "ꯚꯥꯏ꯫" ꯑꯃꯗꯨꯁꯨ ꯉꯥꯏꯗꯨꯅ ꯂꯩꯔꯝꯕ ꯃꯥꯜꯂꯤ꯫ ꯍꯦꯛ ꯊꯥꯕꯒ ꯄꯟꯊꯗꯅ ꯑꯗꯨꯝ ꯔꯤꯄ꯭ꯂꯥꯏ ꯄꯤꯔꯛꯏ꯫ "ꯀꯩꯗꯧꯔꯦ?" "ꯑꯃꯗꯣ ꯑꯩꯅ ꯍꯧꯒꯠꯂꯛꯄꯗ ꯂꯦꯞꯇꯨꯅ ꯂꯩꯔꯝꯃꯦ꯫" ꯃꯦꯁꯦꯖꯇꯨ ꯎꯕꯗ ꯗꯦꯅꯤꯌꯦꯜ ꯃꯃꯤꯠꯇꯣ ꯂꯪꯊꯣꯔꯛꯏ꯫ ꯑꯗꯨꯒ ꯃꯥꯁꯨ ꯃꯦꯁꯦꯖ ꯑꯃ ꯇꯥꯏꯞ ꯇꯧꯏ꯫ "ꯀꯩꯅꯣ ꯍꯥꯏꯁꯤꯕꯣ? ꯈꯪꯈ꯭ꯔꯕꯣ?" "ꯈꯪꯗꯤ ꯈꯪꯂꯝꯃꯣꯏ꯫ ꯃꯥ ꯂꯦꯞꯄꯒ ꯂꯩꯔꯝꯕꯗꯨꯗ ꯈꯪꯕꯨ ꯈꯪꯉꯨꯔꯦ꯫ ꯑꯗꯣ ꯊꯣꯏꯗꯣꯛꯄꯗꯤ ꯍꯥꯏꯔꯛꯇꯦ꯫" ꯗꯦꯅꯤꯌꯦꯜ ꯍꯥꯏꯐꯦꯠ ꯅꯣꯛꯏ, ꯑꯗꯨꯒ ꯑꯃꯨꯛ ꯇꯥꯏꯞ ꯇꯧꯏ꯫ "ꯅꯪꯕꯨ ꯈꯔ ꯊꯣꯛꯂꯛꯑꯒ ꯁꯥꯅꯤ ꯍꯥꯏꯗꯥꯏꯅꯦ?" "ꯑꯁ, ꯊꯣꯛꯂꯛꯏꯅꯦ꯫ ꯑꯗꯣ ꯀꯔꯝ ꯀꯥꯟꯗ ꯊꯣꯛꯂꯛꯏꯅꯣ ꯈꯪꯗꯦ꯫ ꯂꯦꯞꯇꯨꯅ ꯂꯩꯔꯝꯃꯦ꯫" "ꯑꯗꯣ ꯅꯪ ꯍꯧꯖꯤꯛꯇꯤ ꯆꯪꯉꯛꯑꯕꯣ?" "ꯆꯪꯉꯦ꯫" "ꯐꯔꯦ, ꯃꯇꯝꯁꯤꯁꯨ ꯊꯦꯡꯉꯦ꯫ ꯄꯣꯊꯥꯅꯕ ꯇꯧꯔꯣ꯫ ꯑꯃꯨꯛ ꯎꯈ꯭ꯔꯗꯤ ꯐꯔꯛ ꯑꯃ ꯇꯥꯔꯅꯤ꯫" "ꯐꯔꯦ, ꯐꯔꯦ, ꯅꯪꯁꯨ ꯄꯣꯊꯥꯔꯣ꯫" ꯃꯦꯁꯦꯖ ꯑꯗꯨ ꯊꯥꯔꯝꯂꯕ ꯃꯇꯨꯡ ꯅꯦꯠꯇꯨ ꯑꯣꯐ ꯇꯧꯗꯨꯅ ꯃꯣꯟ ꯃꯅꯥꯛꯇ ꯊꯝꯈ꯭ꯔꯕ ꯃꯇꯨꯡ ꯃꯥꯁꯨ ꯃꯃꯤꯠꯇꯨ ꯇꯞꯅ ꯎꯏꯁꯤꯟꯗꯨꯅ ꯇꯨꯝꯅꯕ ꯊꯦꯝꯈ꯭ꯔꯦ꯫ ꯅꯣꯡꯊꯥꯡ ꯇꯨꯝꯕ ꯌꯥꯗ ꯋꯥꯈꯜ ꯀꯌꯥ ꯑꯃ ꯈꯜꯂꯤ꯫ ꯃꯣꯏꯒꯤ ꯊꯕꯛ ꯊꯧꯔꯝ ꯑꯗꯨꯗꯒꯤ ꯂꯥꯟꯊꯣꯛꯅꯕ ꯃꯥꯒꯤ ꯐꯠꯇꯕꯗꯨ ꯃꯥꯅ ꯅꯥꯊꯩꯗꯨꯅ ꯂꯥꯛꯂꯒ ꯃꯥꯒꯤ ꯗꯁꯥꯗꯨ ꯐꯠꯇꯕ ꯃꯈꯣꯏꯗ ꯇꯥꯍꯟꯅꯕ ꯀꯌꯥ ꯑꯃ ꯁꯤꯜꯂꯤ꯫ ꯃꯥꯅ ꯀꯔꯝꯅ ꯃꯈꯣꯏꯒ ꯃꯥꯌꯣꯛꯅꯒꯅꯤ? ꯃꯥꯒꯤ ꯑꯁꯤꯒꯨꯝꯕ ꯐꯤꯕꯝꯁꯤꯗ ꯉꯝꯂꯣꯏ ꯃꯥꯒ ꯃꯈꯣꯏꯒ ꯄꯥꯡꯒꯜ ꯃꯥꯌꯣꯛꯅꯕ꯫ ꯑꯗꯨꯅ ꯃꯥꯗꯤ ꯂꯧꯁꯤꯡꯅ ꯃꯥꯌꯣꯛꯅꯕ ꯇꯥꯕꯅꯤ꯫ ꯑꯍꯤꯡꯗꯨ ꯑꯁꯤꯒꯨꯝꯕ ꯋꯥꯈꯜ ꯀꯌꯥ ꯑꯃ ꯈꯜꯂꯤꯉꯩ ꯅꯣꯡꯉꯥꯟꯈꯤꯕ ꯈꯪꯍꯧꯗꯦ꯫ ꯇꯞꯅ ꯍꯧꯒꯠꯂꯛꯇꯨꯅ ꯃꯝꯂꯤ ꯃꯝꯂꯤ ꯇꯧꯕꯗꯨꯗ ꯕ꯭ꯔꯁ ꯇꯧꯊꯣꯛꯂꯕ ꯃꯇꯨꯡ ꯃꯥꯒꯤ ꯅꯨꯡꯇꯤꯒꯤ ꯇꯧꯕ ꯑꯗꯨꯒꯨꯝ ꯉꯁꯤꯁꯨ ꯋꯥꯀꯤꯡ ꯆꯦꯜꯂꯤ꯫ ꯁꯨꯝ ꯆꯦꯜꯂꯝꯕꯗꯒꯤ ꯆꯞ ꯂꯦꯞꯄꯤ꯫ ꯅꯨꯡꯇꯤꯒꯤ ꯃꯇꯧꯒꯨꯝ ꯅꯨꯡꯁꯤ ꯂꯥꯛꯄ ꯄꯨꯡ ꯇꯥꯁꯤꯜꯂꯛꯏ꯫ ꯉꯁꯤꯗꯤ ꯂꯥꯛꯇ꯭ꯔꯦ, ꯂꯥꯛꯂꯔꯣꯏ꯫ ꯃꯇꯨꯡꯗ ꯇꯥꯟꯅ ꯇꯥꯟꯅꯗꯨꯅ ꯋꯥꯔꯤ ꯁꯥꯕꯗꯨꯁꯨ ꯁꯥꯔꯛꯇ꯭ꯔꯦ꯫ ꯃꯆꯤꯟꯃꯛꯅ ꯅꯨꯡꯁꯤꯗꯦ ꯍꯥꯏꯗꯨꯅ ꯆꯩꯈꯤꯕ ꯁꯛꯐꯝ ꯎꯕ ꯐꯪꯗ꯭ꯔꯦ꯫ ꯉꯔꯥꯡ ꯊꯋꯥꯏ ꯅꯨꯡꯉꯥꯏꯇꯕ ꯍꯦꯟꯃꯟꯕꯅ ꯅꯤꯡꯁꯤꯡꯂꯨꯗ꯭ꯔꯕꯅꯤ, ꯍꯧꯖꯤꯛꯇꯗ ꯅꯤꯡꯁꯤꯡꯂꯛꯏ꯫ "ꯑꯉꯥꯎꯕꯤ ꯆꯔꯥꯡ ꯍꯥꯏꯁꯤꯅꯤ꯫" ꯑꯁꯤ ꯍꯥꯏꯔꯒ ꯑꯃꯨꯛ ꯆꯦꯟꯕ ꯍꯧꯈ꯭ꯔꯦ꯫ ꯁꯣꯝꯗꯅ ꯅꯨꯡꯁꯤ ꯃꯥꯅ ꯃꯤꯀꯞ ꯊꯣꯛꯂꯛꯄꯗ ꯅꯨꯃꯤꯠ ꯈꯖꯤꯛ ꯊꯣꯛꯇꯨꯅ ꯉꯥꯜꯂꯤ ꯉꯥꯜꯂꯤ ꯇꯧꯕ ꯅꯨꯃꯤꯠꯀꯤ ꯃꯉꯥꯜ ꯐꯥꯎꯖꯤꯜꯂꯛꯏ ꯄꯤꯛꯇꯛ ꯇꯧꯕ ꯄꯗꯥꯔ ꯑꯗꯨꯗꯒꯤ꯫ ꯅꯨꯡꯁꯤ ꯇꯞꯅ ꯍꯧꯒꯠꯇꯨꯅ ꯊꯣꯔꯛꯏ꯫ ꯃꯥꯡꯒꯣꯟꯗ ꯂꯦꯞꯇꯨꯅ ꯁꯨꯖꯗꯦꯕ ꯏꯃꯥꯕꯨ ꯃꯈꯨꯠ ꯈꯨꯠꯁꯥ ꯇꯔꯥ ꯂꯣꯟꯅꯗꯨꯅ ꯄꯨꯛꯅꯤꯡ ꯆꯪꯅ ꯀꯔꯤꯒꯨꯝꯕ ꯈꯔ ꯅꯤꯖꯔꯤ꯫ ꯎꯏꯁꯤꯜꯂꯝꯕ ꯃꯃꯤꯠꯇꯨ ꯇꯞꯅ ꯄꯥꯡꯂꯛꯇꯨꯅ ꯌꯦꯅꯈꯥꯔꯣꯝꯗ ꯆꯪꯗꯨꯅ ꯕꯥꯜꯇꯤꯟꯗ ꯌꯥꯎꯔꯤꯕ ꯏꯁꯤꯡꯗꯨ ꯊꯥꯡꯖꯤꯜꯂꯤ, ꯑꯗꯨꯒ ꯕ꯭ꯔꯁ, ꯀꯣꯜꯒꯦꯠ ꯂꯧꯗꯨꯅ ꯀꯣꯜꯒꯦꯠ ꯈꯖꯤꯛ ꯍꯥꯞꯇꯨꯅ ꯃꯌꯥꯗꯨ ꯇꯞꯂꯤ ꯇꯞꯂꯤ ꯇꯛꯂꯤ꯫ ꯑꯁꯨꯝꯅ ꯕ꯭ꯔꯁ ꯇꯧꯕ ꯂꯣꯏꯕꯒ ꯑꯃꯨꯛ ꯂꯥꯛꯇꯨꯅ ꯃꯃꯥꯏꯗꯨ ꯇꯩꯊꯣꯛꯏ꯫ ꯑꯃꯨꯛ ꯃꯄꯥꯟꯗ ꯊꯣꯔꯛꯇꯨꯅ ꯌꯦꯅꯈꯥꯗ ꯂꯩꯔꯤꯕ ꯁꯨꯝꯆꯤꯠꯇꯨ ꯂꯧꯗꯨꯅ ꯁꯨꯃꯥꯡ ꯊꯦꯂꯣꯟ ꯋꯥꯏ ꯁꯤꯠꯇꯣꯛꯏ꯫ ꯑꯗꯨꯛ ꯃꯉꯥꯎ ꯊꯤꯕꯤ, ꯀꯦꯕ ꯄꯥꯝꯖꯕꯤ ꯅꯨꯄꯤ ꯃꯆꯥꯁꯤ ꯉꯁꯤꯗꯤ ꯒ꯭ꯌꯥꯟ ꯇꯥꯕꯤ ꯑꯣꯟꯈ꯭ꯔꯦ꯫ ꯑꯣꯟꯈ꯭ꯔꯦ ꯑꯅꯧꯕ ꯁꯛꯂꯣꯟ, ꯂꯥꯛꯈ꯭ꯔꯦ ꯑꯅꯧꯕ ꯋꯥꯈꯜ꯫ ꯋꯥꯈꯜ ꯑꯣꯟꯈ꯭ꯔꯕꯁꯨ ꯊꯃꯣꯏ ꯊꯃꯣꯏꯗ ꯏꯑꯣꯟ ꯑꯣꯟꯗ꯭ꯔꯤ꯫ ꯑꯗꯨꯃꯛ ꯅꯣꯡꯊꯥꯡꯉꯥꯟꯕꯕꯨ ꯂꯥꯠꯆꯔꯤ꯫ ꯋꯥꯏ ꯁꯤꯠꯄ ꯂꯣꯏꯔꯗꯨꯅ ꯁꯨꯃꯥꯡꯗꯨ ꯀꯣꯔꯣꯛ ꯀꯣꯏꯅ ꯋꯥꯏ ꯇꯩꯊꯣꯛꯏ꯫ ꯍꯩꯇ ꯍꯩꯇ ꯇꯩꯖꯩ꯫ ꯑꯃꯨꯛ ꯂꯣꯏꯔꯗꯨꯅ ꯄꯨꯈ꯭ꯔꯤ ꯃꯆꯥ ꯑꯃ ꯂꯩꯔꯤ, ꯑꯗꯨꯒꯤ ꯃꯅꯥꯛꯇ ꯂꯥꯛꯇꯨꯅ ꯂꯥꯏꯒꯤ ꯀꯣꯟ ꯃꯆꯥꯁꯤꯡꯗꯨ ꯅꯣꯕꯥꯞꯅ ꯐꯦꯡꯂꯤ꯫ ꯍꯩꯇꯕ ꯑꯣꯏꯕꯅ ꯌꯥꯝ ꯋꯥꯅ ꯇꯧꯖꯩ꯫ ꯑꯁꯨꯝꯅ ꯂꯣꯏꯕꯒ ꯄꯨꯈ꯭ꯔꯤꯗꯒꯤ ꯂꯥꯛꯇꯨꯅ ꯊꯣꯡꯒ꯭ꯔꯥꯗ ꯐꯝꯂꯒ ꯐꯖꯅ ꯆꯥꯝꯂꯦ꯫ ꯂꯣꯏꯔꯒ ꯀꯣꯟ ꯃꯌꯥꯝꯗꯨ ꯄꯥꯏꯗꯨꯅ ꯂꯥꯛꯏ꯫ ꯃꯥꯅ ꯀꯥꯈꯠꯂꯛꯄꯗ ꯈꯨꯖꯥꯏ ꯃꯆꯥꯗꯨꯗ ꯏꯁꯤꯡ ꯊꯟꯅ ꯁꯣꯛꯂꯛꯏ꯫ ꯁꯨꯃꯥꯡꯂꯣꯝꯗ ꯂꯥꯛꯇꯨꯅ ꯊꯝꯈ꯭ꯔꯕ ꯃꯇꯨꯡ, ꯏꯃꯨꯡꯗꯒꯤ ꯐꯅꯦꯛ ꯑꯃ ꯂꯧꯊꯣꯛꯇꯨꯅ ꯐꯗꯤ ꯁꯥꯄꯣꯟ ꯄꯨꯔꯛꯇꯨꯅ ꯄꯨꯈ꯭ꯔꯤꯂꯣꯝꯗ ꯑꯃꯨꯛ ꯂꯥꯛꯇꯨꯅ ꯆꯥꯏꯊꯈ꯭ꯔꯦ꯫ ꯄꯨꯝꯅꯃꯛ ꯂꯣꯏꯔꯒ ꯀꯥꯔꯛꯇꯨꯅ ꯁꯨꯃꯥꯡ ꯃꯆꯥꯗꯨꯗ ꯄꯥꯜꯂꯤꯕ ꯑꯟꯗꯔ ꯒꯨꯂꯥꯞ ꯑꯉꯥꯡꯕ ꯃꯆꯨ, ꯑꯗꯨꯒ ꯑꯇꯩ ꯑꯇꯩ ꯂꯩꯔꯤꯕ ꯂꯩ ꯃꯈꯜ ꯈꯔꯁꯨ ꯍꯦꯛꯇꯨꯅ ꯄ꯭ꯂꯦꯠ ꯃꯆꯥꯗꯨꯗ ꯍꯥꯞꯄꯤ꯫ ꯊꯟꯈ꯭ꯔꯦ ꯄ꯭ꯂꯦꯠ ꯑꯗꯨ꯫ ꯑꯉꯥꯡꯕ, ꯑꯉꯧꯕ, ꯍꯪꯒꯥꯝ ꯃꯄꯥꯜꯒꯤ ꯃꯆꯨꯒꯤ ꯂꯩ ꯃꯈꯜ ꯀꯌꯥꯅ ꯑꯗꯨꯛꯀꯤ ꯃꯇꯤꯛ ꯐꯖꯍꯜꯂꯤ, ꯄꯤꯛ ꯊꯟꯅ ꯍꯥꯞꯄꯤ꯫ ꯐꯖꯔꯕ, ꯅꯨꯡꯁꯤꯔꯕ ꯄ꯭ꯂꯦꯠ ꯑꯗꯨꯒꯤ ꯏꯅꯣꯠ ꯍꯥꯞꯂꯔꯦ ꯐꯖꯔꯕ ꯂꯩꯁꯤꯡ ꯑꯗꯨꯅ꯫ ꯅꯨꯡꯁꯤ ꯅꯣꯛꯃꯤ ꯅꯣꯛꯃꯤꯕ ꯃꯥꯏꯊꯣꯡꯗ ꯍꯦꯛꯂꯤ ꯂꯩꯁꯤꯡ ꯑꯗꯨ꯫ ꯃꯥꯒꯤ ꯃꯤꯅꯣꯛꯅ ꯐꯖꯍꯟꯕ꯭ꯔꯥ, ꯅꯠꯇ꯭ꯔꯒ ꯂꯩꯁꯤꯡ ꯑꯗꯨꯅ ꯃꯥꯕꯨ ꯐꯖꯍꯟꯕ꯭ꯔꯥ ꯑꯃꯗꯤ ꯇꯧꯔꯤ꯫ ꯅꯨꯡꯁꯤ ꯏꯪ ꯏꯪ ꯂꯥꯎꯔꯕ ꯃꯥꯏꯊꯣꯡꯒ ꯂꯣꯏꯅꯅ ꯍꯦꯛꯄ ꯂꯣꯏꯔꯕ ꯂꯩꯁꯤꯡ ꯑꯗꯨ ꯄ꯭ꯂꯦꯠꯀ ꯂꯣꯏꯅꯅ ꯃꯐꯝ ꯆꯥꯅ ꯊꯝꯂꯕ ꯃꯇꯨꯡ, ꯏꯃꯨꯡꯗ ꯆꯪꯗꯨꯅ ꯙꯨꯞ ꯃꯌꯥ ꯄꯨꯊꯣꯔꯛꯏ꯫ ꯙꯨꯞ ꯑꯗꯨ ꯀꯝꯕꯤ ꯃꯆꯥꯗꯨꯗ ꯍꯥꯞꯈ꯭ꯔꯦ꯫ ꯑꯗꯨꯒ ꯃꯐꯝ ꯆꯥꯅ ꯆꯥꯅ ꯊꯝꯂꯕ ꯃꯇꯨꯡ, ꯈꯨꯔꯨ ꯈꯨꯗ ꯀꯨꯟꯗꯨꯅ ꯈꯨꯠꯁꯥ ꯇꯔꯥ ꯂꯣꯟꯅꯗꯨꯅ ꯅꯨꯃꯤꯠ ꯑꯁꯤꯒꯤ ꯑꯁꯣꯏ ꯑꯉꯥꯝ ꯌꯥꯎꯗꯅꯕ ꯍꯥꯏꯗꯨꯅ ꯑꯃꯗꯤ ꯅꯣꯡꯊꯥꯡꯒꯤꯗꯃꯛ ꯅꯤꯖꯔꯤ꯫ ꯂꯥꯏꯖꯥ ꯍꯧꯒꯠꯂꯛꯇꯨꯅ ꯊꯣꯛꯂꯛꯄꯗ ꯃꯃꯧꯅ ꯇꯧꯔꯝꯂꯤꯕ ꯃꯇꯧ ꯑꯗꯨꯗ ꯅꯣꯛꯃꯤ ꯅꯣꯛꯃꯤ ꯌꯦꯡꯂꯤ꯫ ꯃꯣꯏꯒꯤ ꯑꯁꯨꯛ ꯃꯉꯥꯎ ꯊꯤꯕꯤ ꯊꯣꯏꯕꯤꯁꯤ ꯋꯥꯈꯜ ꯇꯥꯅ ꯂꯤꯔꯤ ꯈꯣꯏꯔꯤꯅ ꯂꯩꯕꯁꯤ ꯎꯕꯗ ꯃꯈꯣꯏ ꯊꯃꯣꯏꯗ ꯑꯗꯨꯛꯀꯤ ꯃꯇꯤꯛ ꯅꯨꯡꯉꯥꯏꯖꯩ꯫ ꯅꯨꯡꯁꯤ ꯈꯣꯏꯔꯝꯕ ꯂꯣꯏꯔꯗꯨꯅ ꯍꯧꯒꯠꯂꯛꯄꯗ ꯃꯅꯦꯅ ꯃꯥꯡꯒꯣꯟꯗ ꯌꯦꯡꯗꯨꯅ ꯂꯩꯔꯝꯕꯗꯨꯗ ꯉꯛꯅ, "ꯅꯦꯅꯦ, ꯀꯩ ꯁꯣꯏꯔꯒꯦ?" ꯃꯥꯅ ꯀꯠꯂꯤꯕꯗꯨꯗ ꯑꯃꯨꯛ ꯌꯦꯡꯉꯤ꯫ ꯃꯇꯧꯗꯨꯗ ꯂꯥꯏꯖ ꯅꯣꯛꯃꯤ ꯅꯣꯛꯃꯤ, "ꯁꯣꯏꯗꯦ, ꯁꯣꯏꯗꯦ, ꯀꯔꯤꯁꯨ ꯁꯣꯏꯗꯦ꯫ ꯏꯃꯧꯗꯤ ꯑꯣꯟꯊꯣꯛꯅ ꯐꯖꯅ ꯇꯧꯈ꯭ꯔꯦꯗ꯫" ꯑꯁꯤ ꯍꯥꯏꯔꯒ ꯁꯨꯃꯥꯡꯂꯣꯝꯗ ꯑꯃꯨꯛ ꯌꯦꯡꯉꯤ꯫ "ꯐꯖꯔꯦ, ꯍꯩꯇ ꯍꯩꯇ ꯇꯩꯕꯩ ꯋꯥꯏꯅꯤ ꯑꯉꯥꯡꯅ ꯏꯁꯤꯡ ꯁꯥꯟꯅꯔꯝꯕ ꯃꯥꯜꯂꯦ꯫ ꯑꯗꯨꯒ ꯏꯁꯤꯡ ꯊꯝꯐꯝꯗꯅ ꯙꯨꯞ ꯃꯩꯔꯥ ꯊꯝꯂꯦ꯫ ꯑꯗꯨꯒ ꯙꯨꯞ ꯃꯩꯔꯥ ꯊꯝꯐꯝꯗꯅ ꯏꯁꯤꯡ ꯊꯝꯃꯦ꯫ ꯄꯨꯔꯥ ꯇꯥꯏꯑꯣꯟꯅꯔꯦ꯫ ꯊꯣꯏꯕꯤ, ꯅꯪꯒꯤ ꯄꯣꯠ ꯊꯝꯐꯝꯁꯤꯡꯁꯦ ꯑꯣꯟꯅꯔꯦ꯫ ꯈꯨꯖꯥꯏꯁꯤꯅ ꯑꯁꯣꯝꯗ ꯊꯝꯃꯨ, ꯑꯗꯨꯒ ꯙꯨꯞ ꯃꯩꯔꯥꯁꯤꯅ ꯁꯣꯝꯗ ꯊꯝꯒꯗꯕꯅꯤ꯫" ꯅꯨꯡꯁꯤ ꯍꯥꯏꯐꯦꯠ ꯌꯦꯡꯉꯤ꯫ "ꯍꯥ?" ꯑꯁꯤ ꯍꯥꯏꯔꯒ ꯄ꯭ꯔꯞ ꯄ꯭ꯔꯞ ꯆꯪꯗꯨꯅ ꯑꯃꯨꯛ ꯁꯤꯟꯗꯣꯛꯅꯩ꯫ ꯐꯨꯛ ꯍꯧꯒꯠꯂꯛꯄꯗ ꯐꯅꯦꯛꯇꯨ ꯅꯥꯟꯊꯔꯛꯏ꯫ ꯅꯨꯡꯁꯤ ꯇꯥꯞ ꯐꯥꯏ꯫ ꯂꯥꯏꯖꯅ, "ꯐꯅꯦꯛꯇꯣ ꯅꯦꯅꯦ ꯁꯦꯠꯄꯤꯒꯦꯁꯦ꯫" ꯆꯪꯁꯤꯟꯗꯨꯅ ꯅꯨꯡꯁꯤꯅ ꯁꯦꯠꯄ ꯍꯩꯇꯅ ꯂꯩꯔꯤꯕꯗꯨ ꯃꯥꯅ ꯁꯦꯠꯄꯤ꯫ ꯍꯩꯇ ꯍꯩꯇ ꯁꯦꯠꯈꯤꯕꯅꯤ ꯉꯁꯥꯏ, ꯊꯕꯛ ꯇꯧꯔꯤꯕ ꯃꯌꯥꯝꯗꯨꯅ ꯅꯥꯟꯊꯔꯛꯄꯅꯤ꯫ "ꯁꯦ, ꯁꯨꯃꯥꯏꯅ ꯁꯦꯠꯀꯗꯕ꯫" ꯅꯨꯡꯁꯤꯁꯨ ꯃꯉꯛꯇꯨ ꯅꯣꯝꯃꯤ꯫ "ꯆꯠꯂꯣ, ꯆꯠꯂꯣ, ꯂꯥꯏꯔꯤꯛ ꯄꯥꯖꯧꯔꯣ, ꯆꯥꯛꯇꯤ ꯅꯦꯅꯦ ꯊꯣꯡꯕꯤꯔꯛꯀꯦ꯫" "ꯍꯣꯏ, ꯅꯦꯅꯦ꯫" ꯅꯨꯡꯁꯤ ꯆꯪꯈ꯭ꯔꯦ꯫ ꯂꯥꯏꯖꯗꯨ ꯆꯪꯈ꯭ꯔꯤꯕ ꯅꯨꯡꯁꯤꯕꯨ ꯌꯦꯡꯗꯨꯅ ꯂꯩꯍꯧꯏ꯫ ꯅꯣꯡꯊꯥꯡ ꯃꯥꯅ ꯍꯜꯂꯛꯄꯗ ꯃꯌꯥꯝꯗꯣ ꯍꯧꯒꯠꯅꯗꯨꯅ ꯂꯩꯔꯝꯃꯤ꯫ ꯅꯣꯡꯊꯥꯡ ꯆꯪꯉꯛꯇꯨꯅ ꯏꯔꯨ ꯂꯨꯊꯣꯛꯏ, ꯂꯣꯏꯔꯒ ꯊꯣꯔꯛꯏ꯫ ꯃꯌꯥꯝꯗꯣ ꯕ꯭ꯔꯦꯛꯐꯥꯁ ꯆꯥꯔꯝꯃꯤ, ꯃꯥꯁꯨ ꯆꯪꯁꯤꯟꯗꯨꯅ ꯆꯥꯕ ꯌꯥꯎꯔꯤ꯫ ꯅꯣꯡꯊꯥꯡ ꯃꯅꯥꯛꯇ ꯆꯪꯁꯤꯟꯗꯨꯅ ꯑꯣꯖꯥ ꯅꯣꯡꯊꯥꯡꯒꯤ ꯑꯅꯥꯕꯗꯨ ꯌꯦꯡꯉꯤ꯫ "ꯈꯔꯗꯤ ꯐꯔꯕ ꯃꯥꯜꯂꯤꯅꯦꯀꯣ?" ꯅꯣꯡꯊꯥꯡꯅ, "ꯍꯣꯏ ꯑꯣꯖꯥ꯫" ꯑꯅꯥꯕ ꯐꯔꯦ ꯇꯥꯕꯗ ꯊꯣꯏꯔꯦꯝꯕ ꯄꯥꯈꯠꯅ ꯌꯦꯡꯂꯛꯏ꯫ ꯄꯨꯝꯅꯃꯛ ꯈꯪꯂꯕ ꯅꯣꯡꯊꯥꯡ ꯅꯣꯛꯃꯤ ꯅꯣꯛꯃꯤ ꯑꯗꯨꯃꯛ ꯂꯩ꯫ ꯍꯦꯟꯊꯣꯏꯕꯁꯨ ꯅꯣꯛꯃꯤ ꯅꯣꯛꯃꯤ꯫ "ꯃꯊꯪ ꯃꯦꯆꯇꯗꯤ ꯁꯣꯏꯗ꯭ꯔꯦ꯫" ꯑꯣꯖꯥꯗꯨꯁꯨ ꯅꯣꯛꯂꯒ, "ꯑꯗꯨꯅꯦ, ꯑꯗꯨꯅꯦ, ꯅꯣꯡꯁꯥꯕꯨ ꯀꯅꯥꯅ ꯃꯥꯏꯊꯤꯕ ꯄꯤꯒꯅꯤ?" ꯍꯦꯟꯊꯣꯏꯕꯁꯨ ꯅꯣꯛꯃꯤ ꯅꯣꯛꯃꯤ, "ꯉꯝꯂꯣꯏꯕꯨ꯫" ꯑꯁꯣꯝꯗ ꯃꯌꯥꯝꯗꯨ ꯍꯔꯥꯎ ꯍꯔꯥꯎ ꯋꯥꯔꯤ ꯁꯥꯟꯅꯔꯤ, ꯅꯨꯡꯉꯥꯏ ꯅꯨꯡꯉꯥꯏꯕ ꯋꯥꯔꯤ ꯀꯌꯥ ꯑꯃ꯫ ꯑꯗꯨꯕꯨ ꯊꯣꯏꯔꯝꯕꯗꯤ ꯅꯨꯡꯉꯥꯏꯐꯝ ꯈꯪꯂꯝꯗꯦ, ꯋꯥꯔꯤꯗꯨꯁꯨ ꯇꯥꯔꯤ ꯍꯥꯏꯕꯈꯛꯅꯤ꯫ ꯃꯊꯪ ꯃꯊꯪ ꯍꯧꯈꯤꯕꯅ ꯉꯁꯤꯅꯤ ꯃꯌꯥꯝꯅ ꯋꯥꯅ ꯉꯥꯏꯅꯕ ꯑꯃꯗꯤ ꯈꯣꯡꯆꯠ ꯑꯗꯨꯒꯤ ꯂꯝꯕꯤ꯫ ꯃꯌꯥꯝꯗꯨ ꯃꯔꯥꯡ ꯃꯔꯥꯡ ꯇꯧꯅꯔꯤ꯫ ꯅꯨꯡꯁꯤ ꯉꯁꯤꯁꯨ ꯍꯥꯟꯅꯒꯨꯝ ꯅꯣꯡꯊꯥꯡꯒꯤꯗꯃꯛ ꯏꯁꯣꯔꯗ ꯌꯥꯏꯐ ꯊꯧꯅꯤ ꯅꯤꯖꯔꯤ꯫ ꯏꯕꯦꯝꯍꯜꯁꯨ ꯑꯗꯨ ꯃꯉꯥꯏ ꯃꯆꯥꯅꯨꯄꯥ ꯅꯥꯏꯇꯣꯝ ꯄꯣꯛꯄ ꯊꯣꯏꯕꯒꯤꯗꯃꯛ꯫ ꯑꯃꯔꯣꯝꯗꯅ ꯅꯣꯡꯊꯥꯡ ꯉꯁꯤꯗꯤ ꯃꯤꯄꯥꯏꯕ ꯐꯥꯎꯗ ꯑꯀꯤꯕ ꯇꯨꯖꯨꯡꯕ ꯀꯔꯤꯁꯨ ꯐꯥꯎꯗ ꯂꯩ꯫ ꯅꯥꯀꯟ ꯑꯃꯔꯣꯝꯗꯅ, "ꯑꯩꯅ ꯍꯥꯏꯕꯗꯨ ꯄꯥꯡꯊꯣꯛꯂꯕ꯭ꯔꯥ? ꯉꯥꯏꯈꯣꯕ, ꯑꯩꯁꯨ ꯇꯧꯒꯦ ꯇꯧꯔꯝꯕꯅꯤ꯫ ꯁꯣꯝꯗ ꯌꯥꯗꯗꯨꯅ ꯇꯧꯕꯅꯤ꯫ ꯌꯥꯅꯤꯕ꯫ ꯄꯨꯡꯁꯦ ꯌꯥꯔꯛꯇ꯭ꯔꯦ꯫ ꯁꯠ ꯁꯠ ꯇꯧꯔꯣ꯫ ꯍꯣꯏ, ꯍꯣꯏ꯫ ꯑꯩꯅ ꯍꯥꯏꯕꯗꯣ ꯅꯪ ꯅꯤꯡꯁꯤꯡꯉꯤꯕ ꯅꯠꯇ꯭ꯔꯣ?" "ꯅꯤꯡꯁꯤꯡꯉꯤꯕ?" "ꯑꯣꯏ, ꯐꯔꯦ꯫ ꯑꯗꯨꯗꯤ ꯃꯤꯁꯨ ꯂꯥꯛꯅꯔꯗꯤ ꯐꯔꯛ ꯇꯥꯔꯅꯤ꯫ ꯊꯝꯃꯣ꯫ ꯊꯝꯃꯦ, ꯊꯝꯃꯦ꯫" ꯐꯣꯟꯗꯨ ꯊꯝꯅꯈ꯭ꯔꯦ꯫ ꯐꯣꯟ ꯍꯦꯛ ꯊꯝꯈꯤꯕꯒ ꯊꯣꯏꯔꯦꯝꯕ ꯇꯞꯅ ꯅꯣꯡꯊꯥꯡꯅ ꯂꯩꯔꯝꯕ ꯌꯥꯕ ꯃꯐꯝꯗꯨꯗ ꯆꯠꯈꯤ꯫ ꯁꯨꯝ ꯂꯥꯛꯄꯅ ꯃꯅꯤꯡ ꯑꯣꯟꯊꯣꯛꯇꯨꯅ ꯐꯝꯂꯤꯕ ꯅꯣꯡꯊꯥꯡꯒꯤ ꯃꯅꯥꯛꯇ ꯇꯞꯅ ꯂꯥꯛꯏ꯫ ꯃꯈꯨꯠꯇ ꯄꯥꯏꯔꯤꯕ ꯎꯇꯨꯞꯇꯨꯅ ꯃꯀꯣꯛꯇ ꯀꯟꯈꯤ, ꯁꯥꯐꯨ ꯀꯟꯅ ꯑꯔꯣꯏꯕ ꯊꯧꯅꯥ ꯄꯨꯊꯣꯛꯇꯨꯅ ꯀꯟꯈꯤ ꯅꯨꯄꯥꯗꯨꯗ꯫